yumda chak chapado yada ꯑꯩꯒꯤ ꯑꯣꯏꯅꯗꯤ ꯃꯣꯏꯁꯦ ꯁꯧꯒ꯭ꯔꯤ ꯊꯣꯡꯕꯒ ꯀꯩꯅꯣꯒ ꯂꯐꯨ ꯊꯔꯣ ꯏꯔꯣꯝꯕꯁꯨ ꯌꯥꯎꯋꯦꯕꯀꯣ ꯁꯤꯁꯦ ꯌꯥꯝ ꯍꯥꯎꯋꯦ ꯃꯤꯁꯨ ꯌꯥꯝ ꯆꯤꯜꯂꯦ ꯃꯐꯝꯁꯨ ꯑꯦꯔꯤꯌꯥꯗ ꯌꯥꯝ ꯆꯥꯎꯕ ꯅꯠꯇꯕꯅꯤꯅ ꯃꯤꯁꯨ ꯃꯌꯥꯝ ꯌꯥꯎꯁꯟꯕ ꯑꯩꯈꯣꯏꯁꯨ ꯆꯥꯛꯇꯣ ꯆꯥꯁꯜꯂꯝꯅ ꯍꯥꯏꯗꯤ ꯐꯝꯐꯝꯗꯣ ꯌꯥꯝ ꯂꯩꯇꯦ ꯑꯩꯈꯣꯏꯅ ꯐꯝꯃꯤꯕ ꯁꯤ ꯇꯦꯕꯜꯁꯦ ꯑꯁꯤꯒꯨꯝꯕ ꯑꯅꯤ ꯑꯃꯅꯦ ꯑꯗꯩ ꯁꯤꯡꯒꯜ ꯑꯅꯤ ꯑꯃ ꯃꯅꯨꯡꯗ ꯑꯍꯨꯝ ꯑꯃꯒ ꯊꯥꯏ ꯑꯗꯨꯗꯨꯅ ꯂꯣꯏꯔꯦ ꯑꯗꯨꯗꯨꯅ ꯑꯗꯨꯝ ꯑꯗꯨꯒ ꯌꯥꯝ ꯍꯥꯎꯋꯦ ꯑꯩ ꯉꯥꯅꯨ ꯊꯥꯂꯤ ꯂꯧꯋꯦꯕꯀꯣ ꯉꯥꯅꯨ ꯊꯣꯡꯕꯅꯦ ꯂꯐꯨ ꯊꯔꯣ ꯏꯔꯣꯝꯕꯅꯦ ꯁꯧꯒ꯭ꯔꯤ ꯊꯣꯡꯕꯒ ꯀꯥꯡꯉꯧꯅꯦ ꯃꯣꯔꯣꯛ ꯑꯇꯦꯛꯄ ꯃꯦꯠꯄꯁꯨ ꯌꯥꯎꯋꯦ ꯌꯥꯝ ꯍꯥꯎꯋꯦ ꯃꯣꯔꯣꯛ ꯑꯇꯦꯛꯄ ꯃꯦꯠꯄꯗꯨꯁꯨ ꯑꯗꯨꯒ ꯎꯇꯤ ꯌꯥꯎꯋꯦ ꯎꯇꯤꯁꯨ ꯌꯥꯝ ꯍꯥꯎꯋꯦ ꯑꯩꯗꯤ ꯎꯇꯤ ꯆꯥꯗꯦ ꯑꯩꯈꯣꯏ ꯕꯦꯕꯤꯗꯣ ꯎꯇꯤ ꯆꯥꯏ ꯃꯥꯗꯤ ꯇꯦꯡꯀꯣꯠ ꯑꯅꯤ ꯆꯥꯊꯣꯛꯈ꯭ꯔꯕꯅꯦ ꯃꯥꯏꯗ ꯌꯥꯎꯕꯗꯨꯁꯨ ꯑꯩꯗ ꯌꯥꯎꯕꯗꯨꯁꯨ ꯑꯗꯨꯒ ꯁꯥꯕꯩꯔꯥ ꯈꯪꯗꯦ ꯁꯥ ꯉꯥ ꯊꯣꯡꯕꯁꯦ ꯌꯥꯝ ꯄꯥꯛꯅ ꯑꯩꯗꯤ ꯀꯩꯅꯣ ꯇꯧꯗꯦ ꯍꯥꯎꯕ ꯌꯥꯎꯗꯦ ꯍꯥꯏꯗꯤ ꯃꯅꯨꯡꯗ ꯃꯁꯂꯥ ꯊꯥꯎ ꯊꯨꯝꯕꯨꯗꯤ ꯑꯗꯨꯝ ꯃꯄꯥꯟꯗꯩ ꯂꯧꯔꯁꯨ ꯌꯥꯝꯃꯦꯗꯅ ꯑꯗꯨꯗꯨꯒ ꯃꯍꯥꯎꯗꯣ ꯀꯩ ꯍꯥꯏꯅꯤ ꯈꯔ ꯁꯥꯒꯤ ꯃꯅꯝ ꯅꯝꯕꯗꯣ ꯑꯗꯨꯃꯥꯏꯅ ꯅꯝꯃꯦ ꯑꯗꯨꯗꯨꯒꯤ ꯑꯩꯗꯣ ꯌꯥꯝ ꯄꯥꯛ ꯍꯩꯅꯗꯦ ꯁꯧꯒ꯭ꯔꯤ ꯊꯣꯡꯕꯒ ꯏꯔꯣꯝꯕ ꯌꯥꯝ ꯍꯥꯎꯋꯦ ꯑꯗꯨꯒ ꯑꯂꯨꯒ ꯀꯩꯅꯣꯒ ꯍꯋꯥꯏ ꯕꯤꯟꯁꯇꯣ ꯑꯗꯨ ꯀꯥꯡꯍꯧꯁꯨ ꯌꯥꯎꯋꯦ ꯑꯗꯨꯁꯨ ꯌꯥꯝ ꯍꯥꯎꯋꯦ ꯑꯗꯣ ꯑꯩꯗꯤ ꯁꯧꯒ꯭ꯔꯤꯅꯗꯤ ꯏꯍꯥꯎ ꯍꯥꯎꯋꯦ ꯍꯧꯖꯤꯛ ꯃꯌꯥꯝꯁꯨ ꯂꯣꯏꯅ ꯍꯧꯔꯝꯅꯤ ꯈꯜꯂꯦ ꯁꯧꯒ꯭ꯔꯤꯗꯤ ꯑꯗꯨꯝ ꯚꯤꯗꯤꯑꯣꯁꯦ ꯂꯣꯏꯐꯥꯎ ꯌꯦꯡꯕꯤꯌꯣꯀꯣ ꯃꯤ ꯂꯥꯡꯃꯟꯕ ꯄ꯭ꯂꯁ ꯚꯣꯏꯁ ꯑꯣꯚꯔ ꯑꯣꯏꯅ ꯇꯧꯖꯔꯛꯑꯕꯅꯤ
ꯑꯉꯥꯡ ꯅꯨꯄꯤ ꯃꯆꯥ ꯅꯨꯄꯥ ꯃꯆꯥ ꯀꯩꯀꯥ ꯃꯌꯥꯝꯗꯣ ꯃꯣꯏꯁꯨ ꯆꯥꯛ ꯆꯥꯕ ꯂꯥꯛꯏ ꯃꯥꯜꯂꯦ ꯍꯥꯏꯗꯤ ꯃꯣꯏ ꯃꯤ ꯃꯌꯥꯝ ꯂꯥꯛꯑꯒ ꯁꯤ ꯀꯥꯆꯤꯟꯗ ꯀꯣꯅꯔꯗ ꯂꯦꯞꯄꯒ ꯂꯩꯌꯦꯕꯀꯣ ꯑꯗꯨꯒꯤ ꯑꯩꯗꯣ ꯑꯗꯨꯝ ꯀꯤꯛ ꯅꯝꯃꯒ ꯏꯁꯤꯡꯒꯁꯤ ꯀꯨꯇꯨ ꯊꯛꯑꯒ ꯑꯗꯨꯝ ꯊꯨꯅ ꯆꯠꯁꯜꯂꯕꯅꯤ ꯁꯨꯝ ꯃꯤꯁꯨ ꯂꯦꯞꯄ ꯑꯗꯨꯝ ꯂꯩꯕꯗꯣ ꯅꯨꯡꯉꯥꯏꯇꯦꯗꯅ ꯃꯇꯥꯡ ꯁ꯭ꯋꯥꯏꯗ ꯚꯤꯗꯤꯑꯣꯁꯨ ꯂꯣꯏꯁꯤꯟꯖꯔꯦ ꯕꯥꯏ